ꯍꯥꯎꯕꯅꯦꯕ꯫ ꯑꯗꯨꯅ ꯍꯪꯒꯥꯝꯗꯤ ꯊꯥꯏꯅ ꯑꯩꯈꯣꯏ ꯌꯨꯝꯗ ꯍꯥꯏꯅꯔꯛꯄꯗ, "ꯃꯤ ꯌꯥꯝꯗꯕ ꯏꯃꯨꯡꯗ ꯍꯪꯒꯥꯝ ꯊꯣꯡ ꯆꯥꯔꯨꯅꯨ, ꯃꯤ ꯈꯔ ꯌꯥꯝꯕ ꯏꯃꯨꯡꯗ ꯍꯪꯒꯥꯝ ꯊꯣꯡ ꯆꯥꯎꯅ" ꯍꯥꯏꯅꯕꯗ ꯈꯪꯕ꯭ꯔꯥ ꯁꯤꯂꯥ? ꯊꯨꯅ ꯆꯥꯕ ꯐꯪꯗ ꯇꯥꯕ꯫ ꯃꯌꯥꯝ ꯃꯔꯩ ꯈꯔ ꯀꯣꯜꯂꯞ ꯇꯧꯔ ꯀꯣꯊ ꯀꯣꯊ ꯉꯥꯡꯕ ꯃꯤꯁꯦ ꯂꯥꯏ ꯂꯧꯔꯨꯅꯨꯀꯣ꯫ ꯑꯗꯨ ꯎꯞ ꯌꯥꯔꯅꯤ ꯇꯣ, ꯑꯩꯒꯤ ꯈꯨꯠꯇꯨ ꯎꯞꯅꯕ꯫ ꯔꯥꯕꯣꯟꯒꯤ꯫ ꯑꯩꯁꯨ ꯍꯥꯏꯗꯤ ꯈꯪꯗꯦ ꯍꯥꯏꯕ꯫ ꯊꯥꯏꯅ ꯑꯩꯒꯤ ꯃꯧ ꯑꯅꯧꯕꯤ ꯑꯣꯏꯔꯛꯄꯩ ꯃꯑꯣꯡꯅꯦꯕ꯫ ꯌꯦꯡꯉꯣ, ꯀꯩꯅꯣ ꯇꯧꯔꯒ ꯃꯣꯕꯥꯏꯜ ꯃꯨꯛꯕꯥꯡ ꯇꯧꯔꯤꯅꯦꯌꯦ꯫ ꯕ꯭ꯂꯣꯛ ꯅꯝꯃꯒ ꯆꯥꯛ ꯆꯥꯔꯤ꯫ ꯅꯍꯥꯟꯈꯩꯗꯤ ꯆꯥꯛꯁꯤ ꯆꯥꯕꯁꯦ ꯑꯗꯨꯝ ꯗꯤꯜ ꯂꯦꯜ ꯂꯩꯕꯅꯦ, ꯄꯥꯛ ꯆꯥꯎ ꯌꯥꯗꯕꯅꯦ꯫ ꯍꯧꯖꯤꯛꯇꯤ ꯁꯠ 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 ꯎꯝꯃꯒ ꯀꯩꯅꯣꯗ ꯐꯣꯟꯗ ꯌꯦꯡꯉ ꯌꯦꯡꯉ ꯁꯥꯏꯔꯤꯌꯦ, ꯃꯨꯛꯕꯥꯡ ꯇꯧꯔꯤꯅꯦꯅ꯫ ꯌꯨꯇ꯭ꯌꯨꯕꯇ ꯀꯃꯥꯏ ꯃꯨꯛꯕꯥꯡ ꯀꯃꯥꯏ ꯇꯧꯕ? ꯚꯤꯗꯤꯑꯣ ꯅꯝꯃ ꯆꯥꯔꯣ, ꯚꯤꯗꯤꯑꯣ ꯅꯝꯃ ꯆꯥꯔꯣ꯫ ꯑꯁ, ꯄꯥꯏꯔꯤ ꯈꯨꯄꯥꯏꯒꯁꯦ ꯌꯦꯡꯉꯣ, ꯕ꯭ꯂꯣꯒꯤꯡ ꯇꯧꯕꯒꯤ꯫ ꯀꯅꯥꯅꯣꯝ ꯂꯥꯛꯑꯦ, ꯊꯣꯏꯊꯣꯏ ꯑꯁꯥꯔꯥꯎ ꯆꯦꯟꯈ꯭ꯔꯤꯁꯦ ꯌꯦꯡꯉꯣ, ꯗꯦꯔꯤꯛ ꯂꯥꯛꯑꯦꯅ꯫ ꯅꯣꯏ ꯉꯥꯏꯕꯗ ꯑꯩꯈꯣꯏ ꯁꯤꯗꯣꯔꯦ꯫ ꯑꯁ꯫ ꯃꯊꯛꯇ ꯑꯣꯏꯅ ꯅꯨꯡꯁꯥ ꯌꯥꯏꯔꯨꯁꯤ꯫ ꯅꯨꯡꯁꯥ ꯌꯥꯏꯔꯨꯁꯦ ꯃꯊꯛꯇ꯫ ꯁꯤꯁꯤꯅꯦ ꯉꯁꯥꯏꯗꯩ ꯉꯥꯏꯔꯤꯁꯦ, ꯑꯃꯁꯤꯅ ꯑꯇꯩ ꯑꯃꯨꯛ ꯅꯠꯇꯦ꯫ ꯑꯁ, ꯐꯖꯔꯦꯍꯦ꯫ ꯌꯥꯝ ꯐꯖꯔꯦ꯫ ꯑꯅꯤ ꯑꯅꯤ ꯃꯨꯟꯕꯅꯦ꯫ ꯊꯣꯏꯊꯣꯏ ꯑꯗꯣ꯫ ꯐꯥꯒꯤ ꯇꯧꯅꯤꯗ꯫ ꯁꯤ ꯌꯨꯝꯗꯒꯤ ꯊꯣꯏꯊꯣꯏ ꯑꯝꯇ ꯍꯟꯗꯣꯛꯑꯣ꯫ ꯁꯤ ꯃꯌꯥꯝꯁꯤꯗꯤ ꯀꯩꯅꯣ? ꯁꯤ ꯃꯌꯥꯝꯅ ꯍꯣꯡꯃꯨ ꯑꯣꯏ ꯈꯜꯂꯝꯅꯤ꯫ ꯁꯤ ꯌꯦꯟꯗꯦꯝꯅꯦ꯫ ꯑꯗꯨ ꯌꯦꯟꯗꯦꯝ ꯍꯥꯏꯕ? ꯁꯦꯛꯃꯥꯏꯒꯤ ꯌꯦꯟꯗꯦꯝ꯫ ꯌꯦꯟꯗꯦꯝꯁꯤ ꯌꯥꯝ ꯄꯨꯅꯤꯡꯉꯦꯕ ꯃꯤꯗꯣ꯫ ꯃꯤꯅ ꯀꯔꯤ ꯍꯥꯏꯅꯤ ꯈꯪꯕ꯭ꯔꯥ? ꯁꯦꯛꯃꯥꯏꯒꯤ ꯌꯦꯟꯗꯦꯝ ꯍꯥꯏꯕꯗꯨꯗꯩꯗ꯫ ꯁꯦꯛꯃꯥꯏꯒꯤ ꯎꯇꯤ ꯑꯣꯏꯔꯝꯅꯤ꯫ ꯑꯩꯁꯨ ꯍꯥꯏꯒꯦ ꯇꯧꯔꯤꯅꯦ, ꯀꯩꯁꯨ ꯀꯥꯏꯗꯦ꯫ ꯑꯗꯣ ꯑꯃꯗꯣ ꯂꯩꯍꯥꯎ ꯌꯥꯝ ꯐꯕꯅꯦꯕ, ꯎꯇꯤꯗꯣ꯫ ꯂꯩꯍꯥꯎ ꯐꯩꯌꯦ꯫ ꯌꯥꯝ ꯍꯥꯎꯔꯅꯤ ꯑꯗꯨ꯫ ꯑꯁ, ꯆꯣꯔꯐꯣꯟ꯫ ꯑꯩꯗꯤ ꯀꯨꯏꯔꯦꯗ ꯆꯣꯔꯐꯣꯟꯁꯦ ꯎꯗꯕ꯫ ꯑꯩꯈꯣꯏ ꯌꯨꯝꯗ ꯄꯥꯜꯂꯦ꯫ ꯑꯩꯈꯣꯏ ꯃꯣꯔꯣꯛꯇꯤ ꯀꯔꯤꯝ ꯆꯥꯕ ꯅꯠꯇꯦ꯫ ꯅꯠꯇꯦ, ꯀꯔꯨꯅꯥꯅ ꯄꯣꯠ ꯄꯨꯔꯛꯄꯁꯤꯗꯤ ꯑꯩꯈꯣꯏꯅ ꯌꯨꯝ ꯆꯠꯂ ꯄꯨꯔꯛꯄꯗꯣ ꯃꯉꯥꯏꯔꯦ꯫ ꯂꯥꯁꯇ ꯃꯌꯥꯝꯒꯤ ꯃꯤ ꯐꯅꯌꯥꯝ ꯌꯥꯝꯃꯦ ꯍꯥꯏꯗꯥꯏꯅꯦ ꯄꯤꯗꯣꯏꯗꯣ? ꯑꯗꯨꯅꯦ꯫ ꯃꯌꯥꯝꯗꯣ ꯈꯥꯏꯗꯣꯛꯈ꯭ꯔꯒ ꯃꯥꯏ ꯄꯣꯠ ꯑꯃꯨꯛ ꯂꯩꯍꯧꯗꯗꯅ꯫ ꯑꯗꯨꯅꯦ, ꯃꯥꯗꯤ ꯃꯥ ꯄꯣꯔꯛꯏꯗꯣ ꯉꯔꯥꯡ ꯑꯗꯨꯅꯦ ꯌꯦꯟꯕꯗ ꯑꯗꯨꯝ ꯌꯥꯎꯋꯦ ꯀꯩꯅꯣ꯫ ꯌꯥꯎꯔꯣꯏ꯫ ꯂꯥꯁꯇ, ꯍꯥ? ꯂꯣꯏ ꯄꯤꯊꯣꯛꯈ꯭ꯔꯒ ꯌꯨꯝ ꯊꯣꯛꯎꯕ ꯃꯤꯅ ꯑꯝꯇ ꯆꯥꯅꯤꯡꯉꯥꯏ ꯂꯩꯍꯧꯗꯗꯅ ꯐꯤꯕꯝ ꯁꯣꯛꯀꯅꯤ꯫ ꯑꯩꯅ ꯌꯥꯝ ꯄꯤꯔꯛꯀꯅꯣ ꯍꯥꯏꯗꯣ ꯑꯩꯅ꯫ ꯌꯥꯝꯃꯦ꯫ ꯊꯝꯈ꯭ꯔꯒꯦ꯫ ꯅꯪ ꯃꯤ ꯈꯨꯗꯤꯡꯒꯤ ꯁꯨꯃꯥꯏꯅ ꯄꯤꯔꯗꯤ ꯅꯪꯗꯤ ꯀꯔꯤ ꯆꯥꯅꯤꯡꯉꯥꯏ ꯂꯩꯍꯧꯗꯧꯕ? ꯀꯔꯨꯅꯥ, ꯅꯪꯒꯤ ꯂꯩꯍꯧꯔꯤꯕꯣ ꯌꯣꯡꯆꯥꯛꯁꯦ? ꯍꯥ, ꯂꯩꯍꯧꯋꯦ, ꯂꯩꯍꯧꯋꯦ꯫ ꯑꯩꯈꯣꯏ ꯉꯁꯤꯗꯤ ꯌꯨꯝꯗꯒꯤ ꯌꯣꯡꯆꯥꯛ ꯌꯧꯔꯛꯑꯕꯅꯤꯅ ꯍꯪꯒꯥꯝꯁꯨ ꯈꯔ ꯑꯃꯁꯨ ꯂꯩꯔꯦ꯫ ꯑꯗꯣ ꯑꯩꯈꯣꯏ ꯍꯪꯒꯥꯝꯗꯣ ꯈꯤꯇꯪ ꯑꯃꯨꯛ ꯁꯤꯗꯒꯤ ꯍꯦꯛꯆꯜꯂꯒꯦ꯫ ꯍꯥꯏꯗꯤ ꯌꯣꯡꯆꯥꯛ ꯄꯨꯔꯛꯑꯕꯅꯤꯅ ꯍꯪꯒꯥꯝꯁꯦ ꯈꯔ ꯌꯥꯝ ꯆꯥꯒꯦ ꯇꯧꯕ꯫ ꯍꯥꯎꯁꯨ ꯍꯥꯎꯅꯤ꯫ ꯍꯥꯟꯅꯒꯤ ꯈꯖꯤꯛ ꯈꯖꯤꯛ ꯆꯥꯕꯗꯣ ꯆꯥꯔꯣꯏꯒꯦ꯫ ꯉꯁꯤ ꯌꯣꯡꯆꯥꯛ ꯌꯥꯎꯔꯤꯉꯩꯁꯤꯗ ꯍꯦꯛꯇ ꯐꯨꯊꯔꯒꯦꯌꯦ ꯁꯤꯂꯥꯅ꯫ ꯆꯝꯊꯣꯡ ꯑꯣꯏꯅ ꯊꯣꯡꯉꯒꯦ꯫ ꯊꯥꯎ ꯃꯆꯨꯝ ꯉꯧꯔꯒ꯫ ꯍꯟꯗꯛꯇꯤ ꯍꯪꯒꯥꯝꯒꯁꯦ ꯇꯤꯟ ꯑꯝꯇ ꯇꯥꯗꯦ ꯍꯥꯏꯕ꯫ ꯇꯥꯗꯤ꯫ ꯃꯃꯥꯡꯒꯤꯗꯤ ꯁꯨꯃꯥꯏꯅ ꯇꯧꯕꯗꯤ ꯈꯔ ꯇꯥꯕꯅꯦꯕ꯫ ꯀꯩꯅꯣ ꯇꯧꯔꯝꯒꯅꯤꯌꯦ, ꯃꯥꯏ ꯃꯇꯝꯗꯨꯗ, ꯅꯣꯡ ꯇꯥꯕ ꯃꯇꯝꯗ ꯑꯣꯏꯔꯝꯒꯅꯤ ꯇꯥꯕꯗꯣ, ꯁꯤꯂꯥ꯫ ꯈꯪꯗꯦ, ꯀꯥꯎꯔꯦ ꯑꯗꯨ꯫ ꯋꯤꯟꯇꯔꯗ ꯑꯣꯏꯔꯝꯃꯣꯏꯕ꯫ ꯅꯣꯡ ꯈꯔ ꯇꯥꯕ ꯃꯇꯝꯗꯁꯨ ꯑꯩꯈꯣꯏ ꯑꯗꯨꯝ ꯍꯨꯜꯂꯤꯗꯅ꯫ ꯑꯗ ꯃꯌꯥꯝꯅ ꯑꯁ, ꯀꯩꯅꯣꯗꯤ ꯍꯪꯒꯥꯝ ꯃꯇꯝ ꯅꯠꯇꯕꯗꯗꯤ ꯈꯥꯖꯣꯛ ꯈꯥꯖꯣꯛ ꯇꯧꯗ꯭ꯔꯥꯅ ꯍꯥꯏꯕꯗꯣ, ꯑꯗꯨ ꯃꯇꯝꯗꯨꯅꯦꯕ꯫ ꯋꯤꯟꯇꯔꯗꯗꯤ ꯍꯧꯖꯤꯛꯇꯤ ꯍꯪꯒꯥꯝ ꯃꯇꯝꯅꯤꯗꯅ꯫ ꯑꯩꯒꯤ ꯏꯆꯟꯅꯨꯄꯤꯅ ꯉꯁꯤ ꯌꯨꯝꯗꯒꯤ ꯄꯨꯁꯜꯂꯛꯄ ꯃꯅꯥ ꯃꯁꯤꯡꯁꯦ ꯇꯧꯔꯒ ꯉꯁꯤꯗꯤ ꯊꯣꯡꯊꯔꯅꯤ꯫ ꯏꯍꯥꯟ ꯍꯥꯟꯕꯗ ꯃꯥꯅ ꯍꯪꯒꯥꯝ ꯆꯔꯥ ꯑꯃ ꯄꯤꯔꯛꯄꯗꯨꯗ ꯑꯩꯈꯣꯏꯅ ꯍꯪꯒꯥꯝ ꯃꯆꯥ ꯑꯩꯈꯣꯏꯗ ꯍꯧꯕ ꯈꯔ ꯑꯃꯒ ꯍꯦꯛꯆꯜꯂꯦ꯫ ꯍꯪꯒꯥꯝꯁꯦ ꯈꯔ ꯌꯥꯝ ꯊꯣꯡꯒꯦ꯫ ꯍꯪꯒꯥꯝꯗꯤ ꯌꯥꯝꯃꯤꯉꯩ ꯍꯥꯎꯋꯤꯗꯅꯀꯣ꯫ ꯆꯤꯟꯅ ꯊꯣꯡꯉꯤꯉꯩ ꯍꯥꯎꯕꯅꯦꯕ꯫ ꯑꯗꯨꯅ ꯍꯪꯒꯥꯝꯗꯤ ꯊꯥꯏꯅ ꯑꯩꯈꯣꯏ ꯌꯨꯝꯗ ꯍꯥꯏꯅꯔꯛꯄꯗ, "ꯃꯤ ꯌꯥꯝꯗꯕ ꯏꯃꯨꯡꯗ ꯍꯪꯒꯥꯝ ꯊꯣꯡ ꯆꯥꯔꯨꯅꯨ, ꯃꯤ ꯈꯔ ꯌꯥꯝꯕ ꯏꯃꯨꯡꯗ ꯍꯪꯒꯥꯝ ꯊꯣꯡ ꯆꯥꯎ"ꯅ ꯍꯥꯏꯅꯕꯗꯣ ꯈꯪꯕ꯭ꯔꯥ, ꯁꯤꯂꯥ? ꯍꯥꯏꯗꯤ ꯆꯤꯟꯅ ꯊꯣꯡꯉꯦ, ꯀꯤꯠ ꯀꯤꯠ ꯅꯝꯕꯗ ꯄꯠꯊꯔ ꯅꯝ, ꯄꯠꯊꯔ ꯅꯝ ꯇꯧꯕꯗꯣ ꯎꯌꯥꯟꯗ꯫ ꯑꯗꯨꯗ ꯍꯪꯒꯥꯝ ꯍꯥꯎꯋꯦ, ꯉꯥ ꯊꯥꯛꯄ꯭ꯔꯥ ꯊꯥꯛꯇꯕ꯭ꯔꯥ, ꯑꯩꯈꯣꯏ ꯉꯥꯔꯤ ꯃꯇꯠ ꯑꯃ ꯊꯥꯛꯑꯁꯨ ꯄꯪꯍꯥꯎꯗ ꯍꯥꯎꯋꯦ ꯀꯥꯏꯅ ꯍꯥꯏꯅꯕꯅꯦꯕ꯫ ꯑꯗꯨꯅ ꯍꯪꯒꯥꯝꯁꯦ ꯈꯔ ꯌꯥꯝꯅ ꯊꯣꯡꯅꯕꯅ ꯃꯆꯥꯗꯨꯃ ꯈꯔ ꯍꯦꯛꯑꯦ꯫ ꯑꯗꯩ ꯌꯣꯡꯆꯥꯛꯁꯨ ꯐꯅꯌꯥꯝ ꯄꯤꯕꯤꯔꯛꯑꯦ ꯏꯆꯟꯅꯨꯄꯤꯅ꯫ ꯁꯨꯃꯥꯏꯅ ꯑꯩꯈꯣꯏꯗ ꯁꯨꯝ ꯂꯣꯏ ꯄꯤꯊꯣꯔꯛꯑꯗꯤ ꯃꯥꯒꯤꯗꯤ ꯀꯔꯤ ꯂꯩꯍꯧꯔꯤꯕꯅꯣ ꯈꯪꯗꯦ꯫ ꯂꯥꯁꯇ ꯀꯩꯅꯣꯒꯤ ꯑꯩꯈꯣꯏ ꯃꯌꯥꯝ ꯅꯨꯡꯁꯤꯔꯤꯅꯦꯅ ꯂꯣꯏ ꯌꯦꯟꯊꯣꯛꯈ꯭ꯔꯒ ꯀꯩꯅꯣ ꯇꯧꯗꯣꯏꯅꯤ꯫ ꯃꯥꯒꯤ ꯄꯣꯔꯛꯄ ꯃꯤꯒꯤꯅ ꯑꯃꯐꯥꯎ ꯆꯥꯍꯧꯔꯣꯏꯗꯣꯏꯔꯥ ꯈꯪꯄꯣꯟꯇꯦ꯫ ꯑꯗꯒꯤ ꯁꯣꯝꯗ ꯃꯥꯅꯦ, ꯃꯥꯒꯤꯗꯤ ꯀꯩꯅꯣ ꯄꯤꯅꯤꯡꯉꯥꯏꯁꯨ ꯃꯤ ꯌꯥꯝ ꯂꯩ ꯍꯥꯏꯕ꯫ ꯑꯗ ꯍꯥꯏꯗꯤ ꯑꯩꯗꯤ ꯐ꯭ꯔꯦꯟ ꯁꯥꯔꯀꯜ ꯆꯥꯎꯕꯅꯤꯅ꯫ ꯐ꯭ꯔꯦꯟ ꯁꯥꯔꯀꯜ ꯆꯥꯎꯕꯅꯤꯅ꯫ ꯑꯗ ꯑꯩꯗꯤ ꯌꯥꯝ ꯄꯤꯔꯛꯀꯅꯣ ꯍꯥꯏꯕꯅꯦ꯫ ꯑꯗꯨ ꯈꯨꯌꯥꯝ ꯑꯃꯗ ꯄꯤꯔꯛꯑꯦ꯫ ꯌꯥꯝ ꯀꯩꯅꯣ ꯇꯧꯕꯅꯤꯅ ꯃꯥꯅꯁꯨ ꯑꯇꯣꯞꯄ ꯅꯠꯇꯦꯅ ꯅꯨꯡꯁꯤꯗꯅꯕꯨꯗꯤ ꯄꯤꯔꯛꯏꯕ꯫ ꯑꯗꯨꯗ ꯌꯥꯝꯅ ꯄꯤꯔꯛꯄꯁꯤꯗ ꯀꯩꯅꯣ ꯇꯧ, ꯃꯌꯥꯝꯗꯣ ꯂꯣꯏ ꯌꯦꯟꯅꯅꯕ ꯀꯩꯅꯣ, ꯀꯣꯟꯅꯅꯕ ꯌꯦꯟꯈ꯭ꯔꯒꯗꯤ ꯃꯥꯏ ꯀꯔꯤ ꯂꯦꯝꯍꯧꯗꯣꯏꯅꯣ ꯑꯃꯨꯛ ꯈꯜꯂꯤꯅꯦ꯫ ꯍꯋꯥꯏ ꯃꯨꯕꯤꯁꯨ ꯌꯨꯝꯒꯤ ꯍꯋꯥꯏ ꯃꯨꯕꯤ ꯄꯨꯕꯤꯔꯛꯑꯦ꯫ ꯑꯩꯈꯣꯏꯒꯤꯗꯤ ꯄꯥꯟꯕꯕꯨꯗꯤ ꯍꯧꯔꯛꯑꯦ꯫ ꯀꯩꯅꯣꯗꯨꯗꯤ ꯃꯄꯨꯡ ꯐꯥꯕꯗꯤ ꯌꯥꯝ ꯌꯥꯎꯗ꯭ꯔꯤꯕ ꯑꯩꯈꯣꯏꯗꯣ, ꯃꯔꯤ ꯃꯉꯥꯗꯤ ꯌꯥꯎꯕ꯫ ꯑꯩ ꯇꯨꯅꯤꯡꯈꯣꯛꯁꯨ ꯃꯥꯅ ꯄꯨꯕꯤꯔꯛꯑꯦ꯫ ꯑꯗꯒꯤ ꯇꯨ ꯌꯦꯟꯗꯦꯝꯁꯦ ꯌꯦꯡꯉꯣ, ꯁꯤ ꯁꯦꯛꯃꯥꯏꯒꯤ ꯌꯦꯟꯗꯦꯝꯅꯤ꯫ ꯐꯥꯒꯤ ꯇꯧꯔꯝꯃꯤꯅꯦ, ꯃꯌꯥꯝꯅ ꯁꯦꯛꯃꯥꯏꯒꯤ ꯌꯦꯟꯗꯦꯝ ꯍꯥꯏꯔꯗꯤ ꯑꯣꯛꯊꯤꯗ ꯊꯥꯕꯅ ꯍꯦꯛꯇ ꯍꯥꯏꯅꯕꯅꯦ꯫ ꯑꯗꯣ ꯑꯩꯈꯣꯏꯗꯤ ꯋꯥꯈꯣꯡꯗ ꯊꯥꯕꯅꯦ, ꯀꯩꯅꯣ ꯅꯠꯇꯦꯅ꯫ ꯑꯩꯈꯣꯏꯗꯤ ꯑꯣꯛꯊꯤꯗ ꯊꯥꯒꯦꯔꯥ ꯑꯃꯗ ꯊꯥꯒꯦꯔꯥ ꯑꯃꯣꯠꯄ ꯑꯝꯇ ꯅꯠꯇꯦ, ꯂꯩꯕꯥꯛ ꯂꯩꯍꯥꯎꯅꯤ꯫ ꯑꯗꯨꯅ ꯀꯔꯤꯝ ꯀꯥꯏꯗꯦ꯫ ꯑꯗꯣ ꯃꯣꯏꯒꯤ ꯋꯥꯈꯣꯡꯗ ꯌꯥꯝ ꯐꯩꯌꯦꯅ ꯅꯍꯥꯟ ꯃꯣꯏ ꯎꯠꯂꯛꯈꯤꯕꯅꯦ꯫ ꯍꯦꯛꯇ ꯌꯦꯡꯉꯨ, ꯁꯤ ꯃꯀꯥꯁꯤꯅ ꯁꯨꯃꯥꯏꯅ ꯆꯥꯎꯔꯒꯗꯤ ꯀꯔꯤ ꯐꯤꯕꯝ ꯌꯦꯡꯉꯨꯅꯦ, ꯑꯩ ꯈꯨꯗꯥꯡꯁꯤꯒ ꯌꯦꯡ, ꯀꯩꯅꯣꯁꯤꯒ ꯌꯦꯡꯉꯨ꯫ ꯃꯣꯏ ꯃꯃꯥ ꯆꯪꯉꯛꯄꯗ ꯑꯍꯥꯟꯕ ꯅꯠꯇ꯭ꯔꯣ ꯎꯕꯗꯣ? ꯈꯨꯌꯥꯝ ꯑꯗꯨꯗ ꯀꯩꯅꯣꯅꯦ ꯌꯦꯡꯉꯣ, ꯑꯩꯈꯣꯏꯒꯤ ꯅꯠꯇꯦ, ꯅꯤꯡꯊꯧꯒꯤ ꯀꯩꯅꯣ ꯇꯧꯕꯗ ꯑꯩꯈꯣꯏ ꯈꯨꯠ ꯎꯞꯅꯕꯗꯣ꯫ ꯀꯩꯅꯣꯒ ꯁꯦꯔꯤꯌꯦꯜꯒ ꯅꯝꯕꯗ ꯌꯥꯝ ꯎꯞꯅꯗꯥꯏꯅꯦ? ꯑꯗꯨ ꯎꯞ ꯌꯥꯔꯅꯤ ꯇꯣ ꯑꯩꯒꯤ ꯈꯨꯠꯇꯨ ꯎꯞꯅꯕ꯫ ꯔꯥꯕꯣꯟꯒꯤ꯫ ꯍꯥꯏꯗꯤ ꯈꯨꯆꯥꯎꯁꯦ꯫ ꯑꯗꯒꯤ ꯂꯐꯨ ꯃꯀꯛ ꯑꯃꯁꯨ ꯄꯤꯔꯛꯑꯦ, ꯆꯔꯥ ꯑꯃ꯫ ꯐꯖꯅ ꯍꯥꯎꯅ ꯏꯔꯣꯟꯕ ꯌꯥꯔꯦ꯫ ꯑꯩꯈꯣꯏ ꯐꯛꯄꯥꯏꯒ ꯍꯧꯔꯦ, ꯆꯞ ꯆꯥꯔꯦ꯫ ꯑꯗꯨꯅꯦ, ꯑꯩꯈꯣꯏ ꯃꯥꯒꯤ ꯐꯛꯄꯥꯏ ꯍꯦꯛꯄꯤꯒꯦ ꯇꯧꯔꯒ ꯑꯗꯨꯝ ꯀꯥꯎꯔ ꯆꯠꯄꯅꯦ꯫ ꯑꯗꯨꯝ ꯃꯥ ꯍꯌꯦꯡ ꯏꯔꯣꯜꯂꯝꯗꯥꯏꯗ ꯃꯔꯥꯏ ꯂꯧꯖꯅꯤ ꯏꯅꯛ ꯅꯛꯄꯁꯤꯕꯣ꯫ ꯑꯗꯩ ꯈ꯭ꯋꯥꯏ ꯅꯨꯡꯁꯤꯕ ꯑꯃꯅ ꯇꯨ ꯆꯣꯔꯣꯐꯣꯟꯁꯦ꯫ ꯑꯩꯗꯤ ꯆꯣꯔꯣꯐꯣꯟꯁꯦ ꯀꯨꯏꯔꯦ ꯆꯥꯗꯕ, ꯆꯍꯤ ꯐꯅ ꯌꯥꯝꯃꯝꯃꯅꯤ꯫ ꯍꯥꯏꯗꯤ ꯃꯔꯛꯇ ꯌꯨꯝꯗ ꯊꯣꯛꯄ ꯌꯥꯎꯔꯒꯁꯨ ꯃꯇꯝ ꯆꯥꯟꯅꯗꯕꯒꯤꯀꯣ꯫ ꯑꯗꯨꯅ ꯆꯣꯔꯣꯐꯣꯟꯁꯦ ꯃꯥ ꯉꯁꯤ ꯄꯣꯔꯛꯄꯁꯤꯗ ꯅꯨꯡꯁꯤꯕ ꯑꯃ ꯐꯥꯎꯕꯗꯣ, ꯑꯉꯥꯡ ꯑꯣꯏꯔꯤꯉꯩꯗ ꯌꯥꯝ ꯄꯥꯝꯅ ꯆꯥꯈꯤꯕꯗꯣ꯫ ꯑꯗꯒꯤ ꯁꯤ ꯆꯣꯔꯣꯐꯣꯟ ꯑꯝꯕꯣꯟ ꯆꯥꯕꯗꯣ ꯈꯪꯕ꯭ꯔꯥ? ꯈꯪꯉꯦ꯫ ꯂꯧꯔ ꯆꯤꯅꯤꯒ ꯈꯤꯇꯪ ꯍꯥꯞꯄ, ꯑꯁ, ꯑꯩꯈꯣꯏ ꯃꯥꯗꯤ ꯄꯥꯝꯕꯅꯤꯍꯦ꯫ ꯀꯔꯤꯝ ꯌꯥꯎꯗ꯭ꯔꯁꯨ, ꯏꯃꯥꯗꯤ ꯏꯟꯖꯥꯡ ꯌꯥꯎꯗ꯭ꯔꯁꯨ ꯁꯤ ꯂꯧꯔꯒ ꯈꯤꯇꯪ ꯆꯤꯅꯤꯒ ꯇꯧꯔ ꯃꯦꯠꯂ ꯆꯥꯕꯗꯤ ꯂꯣꯏꯔꯦ, ꯃꯥꯅ ꯄꯥꯝꯖꯕꯗꯣ꯫ ꯑꯗꯣ ꯑꯩ ꯑꯗꯨꯃꯥꯏꯅꯗꯤ ꯆꯥꯗꯤ ꯆꯥꯗꯦ, ꯈꯪꯗꯤ ꯈꯪꯉꯦꯕꯀꯣ꯫ ꯑꯗꯨꯒ ꯆꯣꯔꯣꯐꯣꯟꯒꯤ ꯍꯩ ꯊꯣꯡꯕꯗꯣ, ꯎꯁꯣꯞꯇꯒ ꯑꯁ, ꯑꯗꯨꯁꯨ ꯍꯥꯎꯋꯦ꯫ ꯑꯗꯒꯤ ꯇꯨ ꯆꯋꯥꯏꯁꯨ ꯃꯌꯥꯝ ꯄꯤꯔꯛꯑꯦ꯫ ꯁꯤꯁꯨ ꯐꯖꯅ ꯊꯣꯡꯊꯔ ꯆꯥꯕ ꯍꯥꯎꯔꯅꯤ꯫ ꯁꯤ ꯆꯋꯥꯏ ꯑꯔꯤꯕ ꯊꯣꯡꯕꯁꯦ ꯍꯥꯟꯅ ꯇꯤꯡꯕ꯭ꯔꯣ ꯅꯠꯇ꯭ꯔ ꯇꯤꯡꯗꯕ꯭ꯔꯣ? ꯑꯩꯗꯤ ꯈꯪꯗꯦ, ꯌꯨꯝꯗ ꯍꯪꯉꯨ ꯀꯩꯅꯣ, ꯅꯪ ꯑꯩꯉꯣꯟꯗ ꯍꯪꯉꯛꯏꯗꯨꯕꯣ? ꯑꯩꯁꯨ ꯍꯥꯏꯗꯤ ꯈꯪꯗꯦ ꯍꯥꯏꯕ꯫ ꯊꯥꯏꯅ ꯑꯩꯁꯦ ꯃꯧ ꯑꯅꯧꯕꯤ ꯑꯣꯏꯔꯛꯄꯩ ꯃꯑꯣꯡꯅꯦ ꯃꯥ꯫ ꯑꯦ, ꯈꯪꯒꯟꯕ ꯂꯩ ꯀꯩꯅꯣ꯫ ꯑꯗꯨꯗꯨꯃ ꯀꯣꯟꯅ ꯈꯟꯅꯔꯁꯦ꯫ ꯑꯩ ꯅꯠꯇ꯭ꯔꯒ ꯑꯩ ꯌꯨꯝꯗꯩ ꯍꯪꯉꯒ ꯅꯉꯣꯟꯗ ꯑꯃꯨꯛ ꯍꯥꯏꯔꯛꯀꯦ ꯀꯃꯥꯏꯅ ꯊꯣꯡꯒꯦꯅ꯫ ꯅꯠꯇ꯭ꯔꯒ ꯀꯃꯦꯟꯗ ꯍꯥꯏꯕꯤꯔꯛꯑꯣ꯫ ꯃꯤ ꯁꯥ ꯌꯥꯝ ꯍꯥꯏꯅꯩꯗꯨꯗꯤ꯫ ꯀꯃꯦꯟꯗ ꯍꯥꯏꯕꯤꯔꯛꯑꯣ, ꯃꯌꯥꯝ ꯈꯪꯗꯕꯒꯤꯅꯤꯀꯣ꯫ ꯑꯗꯣ ꯀꯩꯒꯨꯝꯕ ꯀꯃꯦꯟꯗ ꯁꯠꯂꯥꯎ ꯍꯥꯏꯕꯤꯔꯛꯇ꯭ꯔꯒꯗꯤ ꯀꯩꯅꯣꯁꯦ, ꯆꯋꯥꯏꯁꯦ ꯂꯣꯏꯈꯤꯕꯅ ꯍꯥꯟꯈꯤꯕꯁꯨ ꯌꯥꯏ꯫ ꯂꯐꯨ ꯏꯔꯣꯝꯕꯁꯦ ꯑꯩꯗꯤ ꯐꯛꯄꯥꯏ ꯗꯁꯥ ꯇꯧꯗꯅ, ꯗꯁꯥ ꯎꯄꯥꯏ ꯇꯧꯗꯅ ꯑꯗꯨꯝ꯫ ꯑꯩꯈꯣꯏ ꯐꯛꯄꯥꯏ ꯎꯔ ꯎꯔꯒ ꯃꯅꯝꯗꯣ, ꯂꯐꯨ ꯏꯔꯣꯝꯕ ꯆꯥꯅꯤꯡꯕ ꯀꯨꯏꯔꯕꯅꯦꯕ꯫ ꯑꯗꯩ ꯌꯨꯝꯒꯤ ꯂꯐꯨꯒ ꯑꯣꯏꯔꯦ꯫ ꯑꯁꯤ ꯃꯥꯅꯅꯦ ꯕꯦꯁ ꯇꯥꯔꯦ꯫ ꯉꯁꯥꯏꯅꯦ, ꯑꯩꯅ ꯂꯐꯨ, ꯏꯃꯥ, ꯂꯐꯨꯗꯤ ꯆꯥꯅꯤꯡꯉꯦꯅ, ꯍꯥꯏꯗꯤ ꯐꯛꯄꯥꯏꯗꯨ, ꯍꯥꯏꯗꯤ ꯀꯨꯏꯔꯦꯅ ꯂꯐꯨ ꯆꯥꯗ꯭ꯔꯤꯁꯦ꯫ ꯀꯨꯏ ꯑꯃ ꯇꯧꯔꯦ꯫ ꯑꯗ ꯍꯥꯟꯅꯗꯤ ꯀꯥ ꯍꯦꯟꯅ ꯐꯥꯎꯗꯦ꯫ ꯑꯩꯈꯣꯏ ꯐꯛꯄꯥꯏ ꯍꯧꯕꯗꯒꯤ ꯍꯦꯟꯅ ꯑꯃꯨꯛ ꯆꯥꯅꯤꯡꯕ ꯑꯃ ꯐꯥꯎꯕꯗꯣ, ꯃꯅꯝ, ꯍꯥꯏꯗꯤ ꯃꯊꯛꯇ ꯀꯥꯔꯨꯔꯗꯤ ꯐꯛꯄꯥꯏ ꯀꯔꯤ ꯀꯔꯥ ꯃꯅꯥꯛꯇ ꯆꯪꯉꯨꯕꯗ, ꯑꯗꯩ ꯈꯤꯇꯪꯒ ꯊꯠꯂꯨꯔꯗꯤ ꯍꯦꯛꯇ ꯃꯅꯝ ꯋꯪ ꯋꯪ ꯄꯥꯏꯊꯣꯔꯛꯄꯗꯨꯗ ꯂꯐꯨ ꯃꯅꯝ, ꯍꯥꯏꯗꯤ ꯂꯐꯨ ꯆꯥꯅꯤꯡꯕꯒꯤ ꯋꯥꯈꯜ ꯑꯗꯨꯝ ꯐꯥꯎꯔꯛꯑꯅꯦꯕ꯫ ꯑꯩꯈꯣꯏꯒꯤ ꯌꯣꯡꯆꯥꯛ ꯁꯤꯡꯖꯨ ꯆꯥꯗꯣꯏꯁꯦ ꯑꯩꯗꯤ ꯁꯨꯡꯈꯦꯠ ꯈꯦꯠꯂꯣꯏ, ꯀꯀꯥ ꯉꯥꯛꯇ ꯈꯦꯠꯇꯣꯏꯅꯦ꯫ ꯀꯩꯒꯤꯅꯣꯗ ꯃꯥꯗꯤ ꯃꯈꯨꯠ ꯃꯁꯥ ꯌꯥꯝ ꯐꯖꯩꯌꯦ, ꯑꯗꯨꯗꯨꯅ꯫ ꯈꯨꯠ ꯁꯥ ꯐꯖꯕ ꯅꯠꯇꯦ, ꯑꯩ ꯌꯣꯡꯆꯥꯛ ꯈꯦꯠꯄ ꯌꯥꯝ ꯇꯜꯂꯦ꯫ ꯑꯩꯗꯤ ꯑꯩꯅ ꯌꯣꯡꯆꯥꯛꯁꯦ ꯌꯥꯝ ꯆꯥꯅꯤꯡꯉꯦꯕꯀꯣ꯫ ꯑꯩꯅ ꯈꯦꯠꯇꯣꯏꯗꯤ ꯑꯩ ꯆꯥꯖꯔꯣꯏꯅꯦ꯫ ꯌꯦꯡꯉꯣ, ꯃꯌꯥꯝꯅ ꯑꯩꯁꯦ ꯊꯕꯛ ꯁꯨꯗꯕ ꯃꯥꯜꯂꯝꯅꯤ, ꯀꯩꯅꯣꯗꯤ ꯌꯨꯝꯒꯤ ꯃꯇꯦꯡ ꯀꯔꯤꯝ ꯄꯥꯡꯕꯤꯗꯕ, ꯑꯩꯅ ꯉꯥꯛꯇꯅꯦ ꯇꯧꯔꯤꯁꯦ, ꯌꯣꯡꯆꯥꯛꯐꯥꯎ ꯈꯦꯠꯂꯛꯑꯕꯅꯤ ꯌꯦꯡꯉꯣ꯫ ꯑꯗ ꯁꯤꯂꯥꯅꯗꯤ ꯑꯩ ꯀꯔꯤꯝ ꯊꯕꯛ ꯃꯇꯦꯡ ꯄꯥꯡꯗꯕꯩ ꯃꯑꯣꯡ ꯇꯧꯗ꯭ꯔꯥ? ꯁꯤ ꯌꯨꯝꯒꯤ ꯃꯊꯤ ꯃꯀꯨꯝ ꯑꯩ ꯂꯣꯏ ꯇꯧ ꯂꯩꯔꯕꯅꯦ ꯁꯦ꯫ ꯆꯥꯛꯁꯤꯗ ꯑꯃꯨꯛꯀ ꯊꯣꯡꯕꯤꯔꯒꯗꯤ꯫ ꯅꯣꯡꯃꯇꯪꯒꯤ ꯋꯥꯔꯤꯅꯤꯗ, ꯆꯥꯛ ꯊꯣꯡꯕꯤꯌꯣ ꯀꯥꯏꯅ꯫ ꯉꯁꯤꯗꯤ ꯅꯪ ꯊꯣꯡꯉꯨ ꯀꯩꯅꯣ ꯆꯥꯛꯇꯨꯁꯨ꯫ ꯅꯍꯥꯟꯈꯩ ꯑꯩ ꯀꯩꯝ ꯍꯥꯏꯕꯤꯔꯝꯃꯣꯏ, ꯉꯁꯤꯗꯤ ꯅꯪ ꯊꯣꯡꯉꯣ꯫ ꯃꯥꯅꯦ, ꯉꯁꯤ ꯅꯪ ꯚꯤꯗꯤꯑꯣ ꯅꯝꯃꯕꯅꯤꯅ ꯃꯤꯒꯤ ꯃꯃꯥꯡꯗ ꯅꯪ ꯑꯩꯅ ꯊꯣꯡꯕ ꯆꯥꯔꯣ꯫ ꯑꯩ ꯆꯥꯛ ꯊꯣꯡꯕ ꯌꯣꯡꯆꯥꯛ ꯁꯤꯡꯖꯨꯁꯦ ꯑꯩ ꯆꯥꯅꯤꯡꯕꯅꯦ꯫ ꯑꯩꯗꯤ ꯌꯣꯡꯆꯥꯛ ꯏꯔꯣꯝꯕꯗꯤ ꯍꯥꯎꯕꯨꯗꯤ ꯍꯥꯎꯋꯦ, ꯑꯗꯨꯏꯁꯨ ꯁꯤꯡꯖꯨꯅꯦꯕ ꯑꯩꯅ ꯍꯦꯟꯅ ꯄꯥꯝꯃꯤꯁꯦ꯫ ꯑꯗꯨꯅ ꯁꯤꯡꯖꯨ ꯇꯧꯊꯔꯛꯑꯗꯧꯅꯤ꯫ ꯁꯨꯃꯥꯏꯅ ꯄꯤꯛꯄꯁꯦ ꯑꯩ ꯏꯔꯣꯝꯕ ꯆꯥꯅꯤꯡꯗꯦꯕ꯫ ꯏꯔꯣꯝꯕ ꯆꯥꯔꯒꯅ ꯇꯣꯡꯈꯤꯕꯗꯣ꯫ ꯑꯗꯣ ꯑꯇꯣꯡꯕ ꯑꯃꯒ ꯇꯣꯡꯗꯕ ꯑꯃꯒ ꯊꯝꯕ ꯃꯇꯝꯗ ꯑꯩꯗꯤ ꯇꯣꯡꯗꯕ ꯑꯣꯏ ꯂꯧꯅꯦꯕ꯫ ꯑꯩꯗꯤ ꯁꯤꯡꯖꯨꯅ ꯄꯥꯝꯖꯩ ꯍꯥꯏꯕ ꯑꯩꯗꯤ꯫ ꯃꯌꯥꯝ ꯈꯦꯠꯂꯦ ꯑꯗꯣ꯫ ꯑꯁꯦꯡ ꯑꯁꯦꯡꯕꯅꯦ ꯑꯩꯈꯣꯏꯗꯤ꯫ ꯑꯩꯅꯒ ꯈꯦꯠꯄꯒ ꯁꯥꯖꯟꯅꯕꯒ ꯉꯝꯖꯔꯔꯣꯏ꯫ ꯁꯤ ꯀꯩꯅꯣꯁꯦ, ꯌꯣꯡꯆꯥꯛ ꯃꯀꯨꯁꯦ, ꯁꯤ ꯐꯖꯅ ꯂꯧꯒꯦ ꯇꯧꯅꯤ꯫ ꯀꯩꯗꯧꯗꯣꯏꯕ? ꯍꯤꯗꯥꯛ ꯁꯦꯝꯗꯣꯏꯅꯤ꯫ ꯀꯩ ꯍꯤꯗꯥꯛ? ꯅꯪꯒꯤ ꯃꯥꯏ ꯃꯍꯤꯡ ꯀꯥꯕꯗꯣ꯫ ꯍꯧꯔꯛꯑꯅꯤ꯫ ꯑꯗꯨꯒꯤ ꯁꯨꯃꯥꯏꯅ ꯐꯖꯅ ꯁꯤ ꯀꯩꯅꯣ ꯇꯧꯔꯦꯗꯅ, ꯑꯗꯨꯒ ꯊꯣꯝꯃꯒ ꯁꯤꯗꯩꯗ ꯃꯊꯛꯇ ꯐꯤ ꯑꯃ ꯌꯦꯠꯁꯜꯂ ꯊꯝꯕ ꯅꯨꯃꯤꯠ 4-5ꯅꯤꯗꯪ꯫ ꯃꯊꯛꯀꯤꯁꯦ ꯂꯣꯏꯅꯃꯛ ꯆꯠꯈ꯭ꯔꯒ ꯑꯗꯨ ꯌꯥꯕ ꯌꯥꯏꯅꯦ, ꯍꯤꯗꯥꯛ ꯇꯤꯡꯅꯗꯕꯤꯗ꯫ ꯑꯗꯨ ꯁꯤꯗꯒꯤ ꯁꯦꯝꯈꯤ ꯇꯥꯔꯒꯗꯤ ꯃꯤ ꯂꯣꯏ ꯇꯧꯅꯔꯛꯇꯣꯏꯅꯦ, ꯀꯀꯥ ꯐ ꯇꯥꯔꯒꯗꯤ꯫ ꯑꯗꯩ ꯅꯪ ꯅꯈꯨꯠ ꯅꯁꯥꯁꯨ ꯑꯩꯈꯣꯏꯒꯤ ꯆꯩꯔꯣꯡ ꯑꯇꯦꯛꯄ ꯃꯥꯜꯂꯤꯗꯅ꯫ ꯈꯨꯅꯝꯗꯨꯗ ꯁꯤ ꯈꯔ ꯇꯩꯁꯜꯂꯣ, ꯅꯥꯟꯁꯤꯜꯂꯣꯕ꯫ ꯌꯥꯔꯦ, ꯑꯗꯨꯃꯥꯏꯅ ꯏꯕꯨꯡꯉꯣ꯫ ꯇꯧꯔꯗꯤ ꯅꯪ ꯑꯁ ꯃꯣꯗꯦꯜ ꯑꯩꯈꯣꯏꯒꯤ ꯐꯤꯂꯝ ꯀꯨꯝꯕꯤꯅꯒ ꯍꯦꯜꯂꯣꯏ꯫ ꯁꯔꯨ ꯉꯥꯛꯇ ꯉꯥꯏꯔꯅꯤ꯫ ꯂꯣꯏꯅꯃꯛ ꯀꯥꯏꯈꯤꯕꯒꯤ ꯃꯇꯣꯡ ꯌꯥꯎꯕ ꯌꯥꯎꯗꯕꯣꯏ ꯇꯧꯔꯤꯁꯤꯗ꯫ ꯑꯗꯣ ꯃꯇꯣꯡ ꯌꯥꯎꯗꯕ ꯁꯔꯨ ꯑꯩꯈꯣꯏꯒꯤ ꯀꯔꯤ, ꯆꯩꯔꯣꯡ ꯑꯇꯦꯛꯄ ꯃꯥꯜꯂꯤꯉꯩꯗꯨꯗ ꯁꯤꯁꯤꯅ ꯑꯃꯨꯛ ꯇꯧꯔꯒ ꯎꯟꯁꯥꯗ ꯃꯆꯦꯠ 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 ꯐꯛꯇꯠꯂ ꯏꯀꯥꯏ ꯀꯥꯏꯔꯗꯤ ꯆꯞ ꯆꯥꯔꯦꯗꯅ, ꯄꯣꯁ ꯆꯥꯔꯦꯗꯅ꯫ ꯌꯥꯝ ꯊꯨꯅ ꯂꯣꯏꯌꯦ꯫ ꯇꯟꯕꯨ ꯇꯟꯗ꯭ꯔꯗꯤ ꯂꯣꯏꯕꯅꯦ, ꯇꯜꯂꯒꯗꯤ ꯌꯥꯗꯕꯅꯦ ꯄꯣꯠꯁꯦ꯫ ꯀꯩꯅꯣ, ꯆꯥꯛ ꯊꯣꯡꯉꯤꯅꯦꯅ ꯆꯥꯛ ꯊꯣꯡꯕ ꯃꯤꯗꯨꯅ ꯁꯨꯝ ꯇꯧ ꯂꯩꯔꯒꯗꯤ ꯑꯃꯁꯨ ꯑꯃꯁꯨ ꯃꯇꯦꯡ ꯂꯣꯏ ꯄꯥꯡꯅꯕ ꯌꯥꯏ ꯀꯩꯅꯣ꯫ ꯑꯩꯅ, ꯅꯪꯅ ꯁꯤ ꯈꯦꯠꯂꯅꯤ, ꯑꯩꯅ ꯆꯥꯛ ꯊꯣꯡꯉꯅꯤ, ꯍꯤꯟꯖꯥꯡ ꯊꯣꯡꯉꯅꯤ, ꯁꯦꯝꯃꯅꯤ, ꯁꯥꯔꯅꯤ, ꯄꯨꯡ ꯍꯦꯛꯇ ꯀꯨꯏꯁꯜꯂꯦ꯫ ꯑꯩꯅ ꯑꯃꯨꯛ ꯁꯤ ꯂꯣꯏꯅꯃꯛ ꯇꯧ ꯂꯩꯔꯒꯗꯤ ꯆꯥꯛ ꯌꯥꯝ ꯊꯨꯅ ꯆꯥꯅꯤꯡꯕ ꯅꯪꯗꯤ ꯆꯥꯛ ꯊꯨꯅ ꯆꯥꯕ ꯐꯪꯗ ꯇꯥꯕ꯫ ꯃꯌꯥꯝ ꯃꯔꯩ ꯈꯔ ꯀꯣꯜꯂꯞ ꯇꯧꯔ ꯀꯣꯊ ꯀꯣꯊ ꯉꯥꯡꯕ ꯃꯤꯁꯦ ꯂꯥꯏ ꯂꯧꯔꯨꯅꯨꯀꯣ꯫ ꯑꯩꯁꯦ ꯋꯥ ꯉꯥꯡꯕꯁꯦ ꯇꯞꯅ ꯇꯞꯅ ꯇꯧꯔꯒꯀꯣ, ꯂꯣꯏꯅꯃꯛ ꯁꯨꯝ ꯇꯞꯅ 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 ꯀꯩꯅꯣ ꯇꯧꯔꯛꯀꯅꯦꯕ꯫ ꯑꯩ ꯂꯣꯏꯅꯃꯛꯇꯤ ꯂꯣꯏ ꯇꯧꯔꯝꯃꯤꯗꯨꯗꯤ, ꯑꯗꯣ ꯅꯪ ꯉꯥꯏ ꯉꯝꯗꯕꯒꯤ ꯍꯥꯏꯕꯤꯕ ꯋꯥꯅꯤ ꯀꯩꯅꯣ꯫ ꯃꯥꯅ ꯌꯥꯝꯅ ꯌꯣꯡꯆꯥꯛꯁꯤ ꯈꯛ ꯈꯦꯠꯄꯁꯤꯗ ꯃꯥꯅ ꯉꯥꯡꯉꯤ ꯃꯌꯥꯝꯁꯤ ꯌꯦꯡꯉꯨꯅꯦ꯫ ꯁꯤꯗ ꯍꯧꯖꯤꯛ ꯍꯥꯏꯈꯤꯕ ꯋꯥ ꯃꯌꯥꯝꯗꯣ ꯍꯥꯏ꯫ ꯅꯠꯇꯦꯗ, ꯂꯣꯏꯅꯃꯛ ꯇꯧꯗ꯭ꯔꯣ? ꯑꯩꯅ ꯇꯧꯗꯦ ꯍꯥꯏꯕ꯭ꯔꯣ? ꯅꯪꯅ ꯃꯇꯦꯡ ꯄꯥꯡꯕꯤ ꯄꯥꯡꯕꯤꯗꯦ ꯍꯥꯏꯕꯩ ꯋꯥ ꯅꯠꯇꯦ꯫ ꯑꯩꯅ ꯁꯨꯝ ꯆꯥꯛ ꯊꯣꯡꯕ ꯃꯤꯅ ꯁꯨꯝ ꯂꯣꯏ ꯇꯧꯔꯒꯗꯤ ꯀꯨꯏꯅ ꯆꯪꯉꯅꯤ꯫ ꯑꯗꯨ ꯁꯔꯨꯛꯄꯨꯗꯤ ꯑꯔꯩ ꯑꯔꯩꯕ ꯃꯤꯁꯤꯡꯗꯣ ꯑꯃꯅ ꯑꯃ ꯇꯧꯁꯜꯂꯗꯤ ꯆꯥꯛꯇꯣ ꯊꯨꯅ ꯆꯥꯔꯦ꯫ ꯑꯗꯨꯗꯨꯒꯤ ꯍꯥꯏꯕꯩ ꯋꯥꯅꯤ꯫ ꯑꯩ ꯍꯥꯏꯗ꯭ꯔꯥ, ꯀꯣꯊ ꯀꯣꯊ ꯉꯥꯡꯕ ꯃꯤ ꯂꯥꯏ ꯂꯧꯔꯨꯅꯣꯅ, ꯆꯨꯝꯗ꯭ꯔꯥ? ꯍꯧꯖꯤꯛ ꯍꯥꯏꯔꯤꯗꯣ ꯌꯦꯡꯉꯨ꯫ ꯀꯩꯅꯣꯁꯦ, ꯌꯣꯡꯆꯥꯛꯁꯤ ꯐ꯭ꯔꯦꯁ ꯑꯣꯏꯕꯅꯤꯅꯅꯦ, ꯈꯦꯠꯄ ꯅꯨꯡꯉꯥꯏꯕ ꯌꯥꯝ꯫ ꯑꯁ, ꯊꯥꯏꯅ ꯑꯩꯈꯣꯏ ꯁꯨꯃꯥꯏꯅ ꯀꯩꯅꯣꯅꯒ ꯈꯦꯠꯂꯛꯇꯦꯗ ꯑꯩꯈꯣꯏꯗꯤ꯫ ꯌꯣꯡꯈꯣꯠꯁꯨ ꯃꯔꯝ ꯈꯦꯠꯂꯦꯕꯨ, ꯌꯣꯡꯈꯣꯠꯀ ꯊꯤ ꯈꯪꯗꯕ ꯀꯩꯅꯣꯅ ꯈꯩꯅꯤ ꯀꯧꯇꯥꯅ ꯈꯦꯠꯂꯦ꯫ ꯃꯤ ꯑꯗꯨꯃꯥꯏꯅ ꯑꯩꯈꯣꯏꯗꯤ ꯈꯦꯠꯂꯛꯇꯦ꯫ ꯑꯗꯨ ꯃꯤ ꯈꯦꯠꯂꯦ ꯀꯥꯏꯅꯒ ꯍꯥꯏꯅꯩꯌꯦ꯫ ꯃꯤ ꯈꯦꯠꯄ ꯅꯠꯇꯦ, ꯑꯩꯈꯣꯏꯗꯤ ꯂꯣꯏ ꯈꯦꯠꯂꯦ, ꯈꯩꯅꯤ ꯀꯧꯇꯥꯅ ꯑꯌꯥꯝꯕꯅ ꯈꯦꯠꯂꯛꯏꯁꯦ꯫ ꯑꯣ ꯏꯃꯥ꯫ ꯃꯤ ꯍꯥꯏꯗꯤ ꯍꯥꯏꯅꯩꯕꯀꯣ, ꯀꯩꯅꯣ, ꯈꯩꯅꯤ ꯀꯧꯇꯥꯅꯒ ꯈꯦꯠꯂꯦ ꯈꯣꯠꯂꯦ ꯀꯥꯏꯅꯒ꯫ ꯈꯩꯅꯤ ꯀꯧꯇꯥ ꯃꯈꯨꯝꯅ ꯈꯦꯠꯂꯦ, ꯃꯁꯥꯗꯨꯅꯒ ꯇꯧꯔꯒ꯫ ꯊꯥꯏꯅꯒꯤ ꯑꯃ ꯁꯨꯛ ꯆꯥꯎꯕ ꯌꯦꯜꯂꯣ ꯑꯣꯏ ꯀꯔꯤ ꯑꯣꯏ ꯇꯧꯕ ꯑꯃ ꯂꯩꯕꯗꯣ꯫ ꯈꯩꯅꯤ ꯀꯧꯇꯥꯗꯨ ꯅꯠꯇ꯭ꯔꯣ? ꯈꯩꯅꯤ ꯀꯧꯇꯥꯗꯨꯕꯨꯗꯤ ꯈꯪꯉꯦ꯫ ꯁꯤꯗꯅ ꯍꯧꯖꯤꯛ ꯍꯪꯒꯥꯝꯗꯣ ꯐꯖꯅ ꯊꯣꯡꯊꯔꯦ꯫ ꯃꯅꯤꯟ ꯋꯥ ꯋꯥ ꯀꯥꯁꯜꯂꯛꯑꯦ꯫ ꯌꯣꯡꯆꯥꯛ ꯁꯤꯡꯖꯨꯁꯤꯗꯤ ꯍꯥꯎꯅꯤ꯫ ꯌꯣꯡꯆꯥꯛ ꯁꯤꯡꯖꯨ ꯍꯟꯗꯛꯀꯤ ꯆꯍꯤꯒꯤ ꯑꯅꯧꯕ ꯌꯣꯡꯆꯥꯛ, ꯀꯩꯅꯣꯗ, ꯌꯣꯡꯆꯥꯛ ꯐ꯭ꯔꯦꯁꯇ ꯉꯁꯤꯅ ꯑꯍꯥꯟꯕꯅꯤ ꯆꯥꯗꯣꯏꯁꯦ꯫ ꯍꯥꯟꯅ ꯊꯝꯈꯤꯕꯗ ꯅꯍꯥꯟ ꯏꯔꯣꯟꯕꯕꯨꯗꯤ ꯆꯥꯕꯀꯣ, ꯑꯗꯨꯗꯤ ꯃꯍꯥꯎꯗꯨ ꯌꯧꯗꯦꯗꯅ, ꯍꯥꯏꯗꯤ ꯐꯪꯗꯕꯒꯤ ꯑꯗꯨꯝ ꯆꯥꯔꯒꯁꯨ꯫ ꯅꯍꯥꯟꯈꯩꯗꯤꯅꯦ, ꯆꯥꯛꯁꯦ ꯄꯨꯡ 8ꯗ ꯊꯣꯡꯉꯦꯕ꯫ ꯉꯁꯤꯗꯤ ꯌꯣꯡꯆꯥꯛ ꯁꯤꯡꯖꯨ ꯇꯧꯔꯕꯅꯤꯅ ꯌꯣꯡꯆꯥꯛꯀ ꯍꯪꯒꯥꯝꯒ ꯎꯔꯨꯕꯗꯒꯤ ꯅꯨꯃꯤꯠ ꯇꯥꯗ꯭ꯔꯤꯉꯩꯗ ꯆꯥꯛ ꯊꯣꯡꯒꯠꯈ꯭ꯔꯦ꯫ ꯑꯩꯅꯗꯤ ꯇꯞ ꯊꯣꯡꯉꯣ ꯍꯥꯏꯕꯅꯤ, ꯁꯤꯂꯥꯁꯦ ꯌꯥꯗꯕ꯫ ꯆꯥꯛ ꯈꯪꯂꯥꯝ ꯂꯥꯝꯃꯦ꯫ ꯍꯥꯎ꯫ ꯑꯗꯨꯅ ꯌꯣꯡꯆꯥꯛ ꯁꯨꯃꯥꯏꯅ, ꯀꯩꯅꯣꯒꯤ ꯍꯟꯗꯛ ꯀꯨꯝꯒꯤ ꯍꯥꯏꯇꯥꯔꯦꯅꯦ, ꯀꯨꯝꯁꯤꯒꯤ ꯑꯍꯥꯟꯕ ꯌꯣꯡꯆꯥꯛ ꯆꯥꯕꯁꯤꯗ ꯀꯔꯤ ꯋꯥꯈꯜ ꯐꯥꯎꯕꯤꯒꯦ? ꯏꯁꯥꯗ ꯀꯃꯥꯏꯅ ꯈꯟꯒꯦ ꯍꯥꯏꯕ? ꯏꯁꯥꯗ ꯌꯥꯝ ꯑꯍꯥꯎꯕ ꯑꯃ ꯆꯥꯗꯣꯔꯦ꯫ ꯅꯍꯥꯛ ꯆꯥꯅꯤꯡꯕꯗꯤ ꯀꯨꯏꯔꯕꯅꯦꯕꯀꯣ, ꯆꯥꯅꯤꯡꯉꯤꯗꯅ꯫ ꯍꯪꯒꯥꯝ ꯑꯃ ꯊꯣꯡꯉꯅꯤ, ꯌꯣꯡꯆꯥꯛ ꯁꯤꯡꯖꯨ ꯑꯃ꯫ ꯑꯗꯣ ꯁ꯭ꯋꯥꯏꯗꯒꯤ ꯂꯩꯕꯗꯨꯗꯤ ꯌꯣꯡꯆꯥꯛ ꯑꯗ ꯂꯨꯄꯥ 100 ꯄꯤ, ꯑꯗꯨꯗꯤ ꯆꯥꯅꯤꯡꯗꯦꯕ꯫ ꯍꯧꯖꯤꯛꯄꯨꯗꯤ ꯄꯤꯔꯝꯃꯔꯣꯏꯗ 100, ꯍꯧꯖꯤꯛꯇꯤ ꯀꯩꯅꯣ, 100ꯒꯤ ꯀꯩꯅꯣꯗꯤ ꯑꯅꯤ, ꯑꯍꯨꯝ ꯅꯠꯇ꯭ꯔ ꯃꯔꯤꯒꯤ ꯇꯧꯔꯝꯗꯧ ꯃꯥꯜꯂꯦ꯫ ꯍꯣꯏꯅꯦ, ꯑꯗꯨꯃꯥꯏꯅ ꯄꯤꯔꯗꯤ ꯑꯩꯈꯣꯏ ꯑꯍꯥꯟꯕ ꯅꯍꯥꯟ ꯊꯤꯔꯨꯕꯗꯨꯗꯗꯤ ꯍꯥꯏꯗꯤ ꯀꯨꯏꯔꯦꯗꯅ, ꯑꯗꯨꯗꯤ ꯑꯅꯧꯕ ꯊꯣꯛꯂꯛꯄꯩꯅꯦꯕ꯫ ꯑꯗꯨꯗꯒꯤ ꯈꯪꯈ꯭ꯔꯦꯕ꯫ ꯑꯗꯨ ꯆꯥꯗꯣꯏ ꯁꯔꯨꯛꯄꯨꯗꯤ ꯉꯥ ꯆꯥꯕ ꯐꯩꯌꯦꯅ ꯈꯜꯂꯦꯕ꯫ ꯑꯗꯨꯕꯨ ꯍꯧꯖꯤꯛ ꯆꯥꯊꯔꯅꯤ, ꯅꯟ ꯁ꯭ꯇꯣꯞꯇ ꯆꯥꯊꯔꯅꯤ꯫ ꯑꯗꯣ ꯅꯍꯥꯟꯈꯩ ꯈꯧꯔꯥꯡꯅ ꯉꯥꯏꯔꯛꯄꯗꯣ꯫ ꯌꯣꯡꯆꯥꯛ ꯆꯥꯕꯁꯤꯗꯤ ꯌꯥꯝ ꯍꯔꯥꯎꯋꯦꯅ ꯐꯥꯎꯋꯦꯕꯀꯣ꯫ ꯑꯩꯗꯤ ꯀꯩ ꯈꯜꯂꯤ ꯈꯪꯕ꯭ꯔꯥ, ꯌꯣꯡꯆꯥꯛ ꯁꯨꯃꯥꯏꯅ ꯀꯩꯅꯣ ꯉꯁꯤ ꯆꯥꯗꯣꯔꯦ ꯍꯥꯏꯕꯁꯤꯗ? ꯑꯩꯈꯣꯏꯒꯤ ꯏꯁꯥꯗ ꯌꯥꯝꯅ ꯑꯦꯛꯁꯥꯏꯇꯦꯠ ꯑꯣꯏꯕꯗꯣ꯫ ꯑꯦꯛꯁꯥꯏꯇꯦꯠ ꯑꯣꯏꯕ ꯍꯥꯏꯗꯤ ꯀꯃꯥꯏꯅ ꯑꯦꯛꯁꯥꯏꯇꯦꯠ ꯑꯣꯏꯒꯦꯕꯨ, ꯅꯨꯄꯤ ꯃꯁꯛ ꯐꯖꯕ ꯑꯃꯒ ꯗꯦꯠ ꯆꯠꯇꯧꯕꯒꯤ, ꯍꯥꯏꯗꯤ ꯉꯁꯤꯗꯤ ꯎꯅꯔꯨꯔꯗꯧꯅꯦꯅ ꯍꯔꯥꯎꯕꯗꯣ, ꯑꯗꯨꯒꯤ ꯑꯦꯛꯁꯥꯏꯇꯦꯠꯇꯨꯅꯦꯕ ꯑꯩꯈꯣꯏ ꯉꯁꯤ ꯑꯗꯨꯒ ꯑꯣꯏꯔꯤꯁꯦ꯫ ꯑꯣꯏꯗ꯭ꯔꯦꯗ꯫ ꯑꯗꯨꯏ ꯋꯥꯈꯜ, ꯅꯪꯗꯤ ꯄꯣꯛ ꯍꯧꯔꯁꯨ ꯑꯗꯨꯝꯕ ꯋꯥꯈꯜꯗꯤ ꯂꯩꯔꯤ꯫ ꯑꯩꯈꯣꯏꯗꯤ ꯄꯣꯛ ꯍꯧꯗ꯭ꯔꯁꯨ ꯋꯥꯈꯜ ꯑꯉꯥꯡ ꯑꯣꯏꯔꯁꯨ ꯑꯗꯨꯏ ꯋꯥꯈꯜꯗꯤ ꯂꯩꯇ꯭ꯔꯦ꯫ ꯑꯣꯀꯦ꯫ ꯃꯌꯥꯝ ꯌꯦꯡꯉꯨ, ꯉꯁꯤ ꯑꯩꯁꯦ ꯍꯪꯒꯥꯝ ꯊꯣꯡꯕ ꯂꯣꯏꯔꯦꯀꯣ꯫ ꯑꯗꯒꯤ ꯁꯤꯗꯅ ꯌꯣꯡꯆꯥꯛ ꯁꯤꯡꯖꯨ ꯂꯩꯔꯦ꯫ ꯑꯗꯨꯅ ꯍꯪꯒꯥꯝꯁꯦ ꯑꯃ ꯀꯣꯠꯊꯔꯒꯦ꯫ ꯌꯣꯡꯆꯥꯛ ꯁꯤꯡꯖꯨꯁꯦ ꯑꯍꯥꯟꯕ, ꯍꯟꯗꯛ ꯆꯍꯤꯒꯤ ꯑꯍꯥꯟꯕꯅꯦ ꯆꯥꯗꯣꯏꯁꯦ꯫ ꯑꯗꯨꯅ ꯀꯔꯨꯅꯥ ꯄꯨꯕꯤꯔꯛꯄꯒꯤ thank you. ꯉꯁꯤꯗꯤ ꯑꯖꯦꯒ ꯀꯔꯨꯅꯥꯒ ꯃꯄꯥꯟꯗꯒꯤ ꯌꯣꯡꯆꯥꯛ ꯍꯟꯗꯛꯀꯤ ꯑꯍꯥꯟꯕ ꯆꯥꯗꯧꯔꯦ꯫ ꯍꯪꯒꯥꯝꯕꯨꯗꯤ ꯍꯥꯟꯅ ꯑꯗꯨꯝ ꯆꯥꯏꯗꯅꯀꯣ꯫ ꯑꯩꯁꯨ ꯄꯥꯏꯔ ꯆꯥꯏꯌꯣ꯫ ꯁꯤꯅ ꯉꯥꯏꯔꯦ ꯑꯩꯁꯦ꯫ ꯑꯩꯁꯨ ꯄꯥꯏꯔ ꯆꯥꯏꯌꯣ꯫